ꯁꯅꯥꯊꯣꯏꯁꯦ ꯆꯥꯎꯈꯤꯕꯒ ꯈꯪꯍꯧꯗꯦ꯫ ꯌꯦꯡꯉꯣ, ꯀꯌꯥꯝ ꯆꯥꯎꯔꯒꯦ ꯌꯦꯡꯉꯨꯅꯦ꯫ ꯄꯣꯁꯀ ꯁꯦꯝꯃꯤꯅꯦ ꯌꯦꯡꯉꯣ, ꯚꯤꯗꯤꯑꯣ ꯂꯧꯕꯁꯤꯒꯤ꯫ ꯌꯦꯡꯉꯣ, ꯑꯗꯨꯒ ꯑꯃꯨꯛꯀ ꯑꯩꯅ ꯐꯤꯁꯦ ꯁꯨꯒꯦꯅ ꯇꯧꯕꯅꯦꯕꯀꯣ꯫ ꯑꯗꯣ ꯁꯤꯗ ꯊꯝꯃꯝꯕꯅꯦ꯫ ꯃꯥꯅ ꯐꯖꯅ ꯏꯁꯤꯡꯒ ꯍꯩꯔꯒ ꯐꯖꯅ ꯁꯨꯔꯒ ꯂꯩꯔꯝꯃꯦ꯫ ꯌꯦꯡꯉꯣ, ꯃꯥꯏ ꯃꯑꯣꯡꯁꯦ ꯄꯨꯔꯥ ꯑꯍꯩꯕ ꯆꯍꯤ 2-3 ꯁꯨꯕ ꯑꯉꯥꯡꯒ ꯃꯥꯟꯗ꯭ꯔꯦ꯫ ꯌꯦꯡꯉꯣ, ꯃꯥꯏ ꯃꯑꯣꯡꯁꯦ ꯄꯨꯔꯥ꯫ ꯍꯩꯗ꯫ ꯅꯨꯄꯤ ꯄꯣꯛꯄꯁꯦ ꯑꯩꯗꯤ ꯌꯥꯝ ꯄꯥꯝꯖꯩꯌꯦꯕꯀꯣ꯫ ꯑꯩꯈꯣꯏꯗꯁꯨ ꯑꯗꯨꯝ ꯁꯦꯕꯥ ꯇꯧꯕꯤ, ꯑꯩꯈꯣꯏꯅ ꯉꯝꯗ꯭ꯔꯒꯁꯨ ꯇꯧꯕꯤꯔꯛꯇꯣꯏꯅꯦ꯫ ꯅꯨꯄꯥ ꯍꯥꯏꯁꯤꯗꯕꯨ ꯂꯟꯖꯥꯎ ꯊꯣꯛꯈ꯭ꯔꯒ ꯑꯗꯨꯝ ꯇꯧꯕꯩ ꯋꯥꯅꯦꯕꯀꯣ꯫ ꯁꯤ ꯄꯣꯛꯑꯕꯅꯤꯅ ꯌꯦꯡꯉꯣ, ꯁꯦꯕꯥ ꯆꯥ ꯐꯪꯉꯦ ꯏꯆꯥꯁꯦ꯫ ꯋꯥꯔꯗꯤ ꯂꯥꯛꯑꯣ꯫ ꯏꯁ, ꯐꯤ ꯃꯌꯥꯝ ꯁꯨꯔꯛꯄꯗ ꯋꯥꯔꯦ꯫ ꯏꯁ, ꯕꯦꯒꯀ ꯂꯣꯏꯅ ꯁꯨꯗꯅ ꯂꯣꯏꯔꯝꯃꯦꯕ꯫ ꯕꯦꯒꯀꯁꯦ ꯂꯣꯏ ꯁꯨꯔꯝꯃꯦꯕ꯫ ꯑꯁꯣꯝꯗ ꯁꯅꯥꯊꯣꯏ, ꯋꯥꯔꯕ? ꯏꯁꯤꯡꯁꯦ ꯊꯛꯎꯁꯦ꯫ ꯁꯅꯥ, ꯁꯦ, ꯏꯁꯤꯡ ꯊꯛꯎꯁꯦ꯫ ꯋꯥꯔꯝꯃꯅꯤꯁꯦ꯫ ꯋꯥꯁꯜꯂꯛꯑꯕꯀꯣ, ꯑꯗꯨꯅ ꯂꯋꯥꯏꯁꯦ ꯏꯁꯤꯡ ꯊꯛꯏꯁꯦ꯫ ꯄꯨꯔꯥ ꯍꯩꯅꯨꯅꯦ ꯃꯤ ꯃꯁꯤ ꯅꯨꯄꯤꯁꯦ꯫ ꯋꯥꯔꯝꯃꯅꯤ, ꯏꯁꯤꯡ ꯈꯔ ꯊꯛꯆꯜꯂꯨ꯫ ꯃꯌꯥꯝ, ꯑꯩꯅ ꯂꯩꯔꯤꯕ ꯀ꯭ꯋꯥꯇꯔꯁꯦ ꯑꯩꯈꯣꯏ ꯃꯇꯝ ꯈꯔ ꯊꯥꯗꯣꯛꯑꯣ ꯍꯥꯏꯅ ꯍꯥꯏꯔꯦꯕꯀꯣ꯫ ꯑꯗꯣ ꯑꯩꯈꯣꯏ ꯃꯇꯝ ꯈꯔ ꯊꯥꯗꯣꯛꯑꯅꯤ꯫ ꯑꯗꯣ ꯑꯩ ꯏꯆꯥꯁꯤꯡꯁꯤꯒ ꯄꯣꯠ ꯆꯩ ꯃꯌꯥꯝꯁꯦ ꯂꯣꯏꯅ ꯄꯦꯛ ꯇꯧꯗꯣꯏꯅꯦꯕꯀꯣ꯫ ꯂꯣꯏꯁꯜꯂꯤ, ꯃꯄꯥꯒ ꯇꯧꯔꯒ ꯃꯣꯏ ꯂꯣꯏꯁꯟꯅꯔꯤꯕꯀꯣ꯫ ꯄꯣꯠ ꯆꯩꯁꯦ ꯑꯉꯥꯡꯒ ꯂꯩꯔꯕꯅꯤꯅ ꯄꯣꯠ ꯆꯩꯁꯦ ꯌꯥꯝꯃꯦꯕꯀꯣ꯫ ꯑꯗꯨꯒ ꯑꯩ ꯄꯣꯠ ꯆꯩꯁꯦ ꯂꯣꯏꯁꯟꯕꯒꯤ ꯚꯤꯗꯤꯑꯣꯁꯦ ꯑꯩ ꯇꯞ ꯇꯞꯅ ꯌꯦꯡꯍꯜꯂꯛꯀꯦ꯫ ꯑꯗꯣ ꯀꯔꯤ ꯃꯔꯝꯒꯤꯗꯃꯛꯇ ꯑꯩꯈꯣꯏ ꯀ꯭ꯋꯥꯇꯔꯁꯦ ꯃꯇꯝ ꯈꯔ ꯊꯥꯗꯣꯛꯇꯣꯏꯅꯣ ꯍꯥꯏꯕꯗꯨꯁꯨ ꯑꯩ ꯚꯤꯗꯤꯑꯣꯁꯦ ꯂꯣꯏꯔꯛꯄꯗ ꯑꯩ ꯍꯥꯏꯖꯔꯛꯀꯦ꯫ ꯃꯌꯥꯝ ꯚꯤꯗꯤꯑꯣꯁꯦ ꯂꯣꯏꯐꯥꯎ ꯌꯦꯡꯃꯤꯟꯅꯁꯦ꯫ ꯑꯗꯨꯗꯤ ꯑꯩ ꯄꯣꯠ ꯆꯩꯁꯦ ꯂꯣꯏꯁꯤꯜꯂꯛꯈꯤꯒꯦ꯫ ꯑꯗꯣ ꯃꯌꯥꯝ ꯃꯊꯪ ꯃꯊꯪ ꯌꯦꯡꯃꯤꯟꯅꯁꯦ꯫ ꯁꯤꯗ ꯂꯣꯏꯅ ꯆꯥꯏꯔꯒ ꯂꯩꯔꯦ꯫ ꯐꯃꯨꯡꯒꯁꯦ ꯄꯨꯔꯥ ꯐꯃꯨꯡ ꯃꯥꯟꯗ꯭ꯔꯦ꯫ ꯌꯦꯡꯉꯣ, ꯐꯤꯔꯣꯟꯁꯤꯡꯁꯦ ꯂꯣꯏ ꯆꯥꯏꯈꯥꯏꯔ ꯊꯝꯃꯦꯕꯀꯣ꯫ ꯊꯩꯖꯤꯟꯕ ꯍꯧꯔꯝꯕꯩꯅꯦ ꯁꯤꯁꯦ꯫ ꯍꯥꯞꯆꯤꯟꯕꯁꯨ ꯌꯥꯎꯔꯦ꯫ ꯑꯗꯨꯒ ꯄꯣꯠ ꯆꯩꯁꯤꯡꯁꯦ ꯌꯥꯝꯃꯦ꯫ ꯁꯤꯗꯁꯨ ꯍꯥꯞꯆꯤꯟꯈ꯭ꯔꯦ, ꯁꯣꯝ ꯃꯅꯨꯡꯒꯤꯁꯤꯁꯨ꯫ ꯑꯗꯨꯒ ꯁꯤꯁꯤꯃ ꯂꯣꯏꯔꯦ꯫ ꯑꯗꯨꯒ ꯑꯇꯩ ꯑꯃꯨꯛꯀ ꯕꯦꯒꯁꯤꯡꯁꯦ ꯑꯃꯨꯛ ꯇꯧꯔꯛꯈꯤꯗꯣꯏꯅꯦꯕꯀꯣ꯫ ꯁꯅꯥꯊꯣꯏꯅ ꯄꯤꯛꯏꯉꯩꯗ ꯁꯦꯠꯂꯝꯕ ꯐꯤꯔꯣꯜꯁꯤꯡꯁꯦ ꯑꯗꯣ ꯁꯤꯗ ꯂꯣꯏ ꯍꯥꯜꯂꯒ ꯄꯨꯔꯅꯦꯕꯀꯣ꯫ ꯌꯨꯝꯗ ꯊꯝꯃꯝꯃꯅꯤ꯫ ꯁꯤꯗ ꯋꯥꯏ ꯆꯤꯜꯂꯦꯕꯀꯣ꯫ ꯑꯗꯨꯒ ꯁꯦꯠꯄ ꯌꯥꯗ꯭ꯔꯕ ꯆꯥꯗꯕꯁꯤꯡꯗꯣ ꯊꯝꯃꯝꯗꯣꯏꯅꯦ꯫ ꯁꯤꯗꯁꯨ ꯑꯃ ꯂꯩꯔꯦ꯫ ꯑꯗꯣ ꯑꯩ ꯏꯆꯥꯁꯤꯡꯁꯦ ꯌꯥꯝ ꯊꯨꯅ ꯊꯨꯅ ꯆꯥꯎꯕꯅꯤꯅ ꯐꯤꯁꯦ ꯍꯦꯛꯇ ꯌꯥꯔꯛꯇꯦꯕꯀꯣ꯫ ꯑꯗꯨꯅ ꯌꯨꯝꯗꯁꯨ ꯊꯔꯝꯃꯅꯤ ꯌꯥꯗꯕꯁꯤꯡꯗꯣ꯫ ꯑꯗꯨꯒ ꯁꯤꯒꯤ ꯕꯦꯒꯁꯤꯅ ꯑꯗꯨꯝ ꯑꯩꯅ ꯌꯥꯜꯂꯅꯦꯕꯀꯣ꯫ ꯁꯤꯒꯤꯁꯦ ꯗꯥꯏꯄꯔꯒꯨꯝꯕ, ꯑꯗꯒꯤ ꯃꯣꯏꯒꯤ ꯂꯝꯕꯤꯗ ꯗꯔꯀꯥꯔ ꯑꯣꯏꯕ ꯐꯤꯔꯣꯜ ꯀꯩꯀꯥ, ꯑꯆꯥ ꯑꯊꯛ ꯁꯤꯗ ꯍꯥꯞꯄꯅꯦꯕꯀꯣ꯫ ꯁꯤꯁꯦ ꯌꯥꯝꯅꯁꯨ ꯅꯨꯡꯉꯥꯏꯌꯦ ꯄꯨꯕ꯫ ꯃꯅꯨꯡꯁꯦ ꯌꯥꯝꯅ ꯄꯣꯠ ꯆꯜꯂꯦꯕꯀꯣ꯫ ꯄꯣꯠ ꯆꯩ ꯍꯥꯞꯄꯗ ꯌꯥꯝ ꯆꯜꯂꯦꯕꯀꯣ꯫ ꯃꯅꯨꯡꯁꯤꯁꯨ ꯐꯖꯅ ꯂꯨꯏꯌꯦ꯫ ꯑꯗꯨꯒ ꯄꯨꯕꯗꯁꯨ ꯑꯗꯨꯝ ꯃꯑꯣꯡ ꯇꯥꯕꯅꯦꯕꯀꯣ꯫ ꯑꯉꯥꯡ ꯆꯦꯟꯕ ꯑꯩꯈꯣꯏꯗꯗꯤ ꯁꯤꯅ ꯌꯥꯝ ꯀꯥꯟꯅꯩꯌꯦ ꯑꯩꯒꯤꯗꯤ꯫ ꯑꯗꯨ ꯁꯤꯅ ꯑꯩꯅ ꯄꯥꯏꯔꯅꯤ꯫ ꯌꯨꯝꯗ ꯃꯌꯥꯝꯒꯤ ꯌꯦꯟꯅꯕꯅꯦꯅ ꯂꯩꯕ ꯑꯆꯥꯄꯣꯠꯁꯤꯡꯁꯦ ꯃꯆꯤꯟ ꯃꯅꯥꯎꯁꯤꯡꯁꯤꯅ ꯑꯄꯥꯝ ꯑꯄꯥꯝꯕꯁꯦ ꯈꯜꯂꯒ ꯑꯗꯨꯝ ꯆꯥꯊꯣꯔꯛꯄꯤꯅꯤ ꯇꯧꯔꯤꯁꯦ꯫ ꯇꯧꯔꯤꯁꯦ ꯌꯦꯡꯉꯣ ꯃꯣꯏꯅ꯫ ꯑꯗꯨꯅ ꯂꯣꯠꯂꯒ ꯊꯝꯃꯕꯅꯦꯕꯀꯣ꯫ ꯑꯗꯣ ꯈꯔ ꯄꯨꯊꯣꯔꯛꯑꯦꯕꯀꯣ꯫ ꯑꯗꯣ ꯄꯨꯊꯣꯔꯛꯄꯁꯤꯡꯁꯦ ꯃꯕꯥꯅꯤꯅ ꯑꯗꯨꯝ ꯂꯧꯈꯠ ꯂꯧꯈꯠꯂ ꯆꯥꯔꯛꯄꯤꯅꯦꯕ ꯇꯧꯔꯤꯁꯦ꯫ ꯌꯦꯡꯉꯣ ꯇꯧꯔꯤꯁꯦ꯫ ꯌꯦꯠꯄꯗ ꯌꯦꯠꯄꯗ ꯐꯤꯔꯣꯟꯒ ꯊꯩꯖꯤꯟꯐꯝ ꯑꯝꯇ ꯈꯪꯗꯕꯤꯅꯦ ꯃꯕꯥꯅꯤꯅ ꯇꯧꯔꯤꯁꯦ꯫ ꯂꯣꯏꯅ ꯊꯕꯛ ꯈꯨꯗꯤꯡꯃꯛꯁꯦ ꯌꯥꯎꯒꯦ ꯍꯥꯏꯕꯤꯅꯦꯕ꯫ ꯑꯩꯁꯨ ꯁꯤꯒꯤ ꯆꯦꯔꯪꯗꯨ ꯁꯦꯒꯥꯏꯈ꯭ꯔꯕ꯫ ꯑꯩꯅ ꯊꯨꯞꯄ ꯊꯨꯞꯄꯒ ꯊꯝꯃꯛꯀꯅꯤ꯫ ꯑꯩꯒꯤ ꯍꯩꯅꯨꯁꯤꯡꯁꯤꯅ ꯂꯣꯏꯅ ꯆꯩꯈꯥꯏꯔꯛꯀꯅꯤ꯫ ꯃꯣꯏꯁꯨ ꯍꯥꯞꯄꯤꯅꯦꯅ ꯇꯧꯖꯔꯤꯕ, ꯃꯣꯏꯅꯗꯤ ꯌꯥꯝ ꯋꯥꯅ꯫ ꯑꯗꯨ ꯌꯦꯡꯉꯣ, ꯁꯤꯅꯤ ꯑꯉꯥꯡ ꯆꯦꯟꯕ ꯍꯥꯏꯁꯦ꯫ ꯑꯗꯨꯝ ꯌꯥꯗꯦꯕ ꯊꯕꯛꯁꯦ꯫ ꯍꯧꯖꯤꯛ ꯂꯣꯏꯅꯤꯡꯉꯦ ꯍꯥꯏꯗꯨꯅ ꯍꯦꯛꯇ ꯊꯨꯅ ꯂꯣꯏꯁꯤꯟꯕ ꯉꯝꯗꯦꯕ ꯃꯣꯏ ꯂꯥꯛꯅꯔꯤꯉꯩꯗ꯫ ꯁꯤꯁꯦ ꯁꯅꯥꯊꯣꯏꯅ ꯄꯣꯛꯄ ꯅꯧꯔꯤꯉꯩꯗ ꯃꯄꯥꯅ ꯗꯦꯜꯂꯤꯗꯒꯤ ꯂꯧꯔꯛꯄꯅꯦꯕꯀꯣ꯫ ꯑꯗꯣ ꯑꯍꯥꯟꯕ ꯆꯪꯂꯛꯄꯗ ꯇꯣꯡꯉꯛꯄꯗꯒꯤ ꯑꯗꯨꯝ ꯆꯥꯈꯤꯗ꯭ꯔꯦꯕꯀꯣ꯫ ꯃꯈꯣꯡꯁꯦ ꯌꯥꯝ ꯊꯨꯅ ꯆꯥꯎꯕ꯫ ꯑꯗꯨꯅ ꯍꯧꯖꯤꯛ ꯌꯨꯝꯗ ꯄꯨꯊꯣꯛꯑꯅꯤ꯫ ꯇꯣꯡꯕ ꯌꯥꯗ꯭ꯔꯕꯅꯤꯅ ꯋꯥꯏ ꯆꯤꯜꯂꯦ ꯁꯤꯗ ꯌꯥꯝ ꯊꯝꯕꯗ꯫ ꯁꯅꯥꯊꯣꯏ, ꯁꯅꯥ, ꯅꯪ ꯄꯣꯠ ꯇꯩꯁꯟꯕ ꯌꯥꯎꯔꯤꯔꯣ? ꯄꯣꯠ ꯊꯩꯖꯟꯕ ꯌꯥꯎꯔꯤꯔꯣ? ꯀꯌꯥꯝ ꯊꯩꯖꯜꯂꯒꯦ? ꯃꯁꯝ ꯀꯁꯤ ꯌꯥꯗ꯭ꯔꯦꯗ꯫ ꯑꯩꯈꯣꯏ ꯅꯨꯄꯤ ꯃꯆꯥꯁꯦ ꯃꯁꯝꯀꯁꯦ ꯌꯥꯗ꯭ꯔꯦꯗ꯫ ꯁꯣꯝꯗ ꯌꯦꯡꯉꯣ ꯃꯃꯥꯗ꯫ ꯁꯦ, ꯁꯦ, ꯈꯨꯖꯤ ꯐꯖꯕꯀ ꯂꯩꯔꯛꯄ꯭ꯔꯣ? ꯌꯦꯡꯒꯦ, ꯃꯃꯥꯗ ꯌꯦꯡꯒꯦ, ꯄꯤꯔꯣ꯫ ꯄꯤꯔꯣ, ꯃꯃꯥ ꯌꯦꯡꯒꯦ, ꯄꯤꯔꯣ꯫ ꯑꯦ! ꯃꯔꯝ ꯃꯣꯛꯇ꯭ꯔꯕꯣ? ꯄꯤꯔꯣ꯫ ꯃꯃꯥꯗ ꯄꯤꯔꯣ꯫ ꯑꯦ! ꯃꯥꯗꯤ ꯈꯨꯖꯤꯗ ꯉꯥꯎꯖꯕꯤꯅꯤ꯫ ꯈꯨꯖꯤꯁꯦ ꯂꯩꯕꯒꯤ ꯀꯩ ꯌꯦꯡꯉꯨꯕꯁꯦ ꯊꯥꯗꯣꯛꯇꯕꯤꯅꯤ꯫ ꯃꯩ ꯂꯥꯏꯠꯁꯤꯁꯨ ꯑꯣꯟ꯫ ꯃꯥ ꯂꯥꯏꯠꯁꯤꯁꯨ, ꯂꯥꯏꯠ꯫ ꯂꯥꯏꯠ ꯁꯦꯟꯅꯕ ꯁꯤꯅ ꯅꯠꯇ꯭ꯔꯥ? ꯂꯥꯏꯠ ꯄꯥꯏꯌꯨ꯫ ꯏꯆꯥꯊꯣꯏꯒꯤ ꯂꯥꯏꯠ, ꯇꯣꯔꯆ ꯂꯥꯏꯠ ꯅꯠꯇ꯭ꯔꯥ? ꯄꯨꯝꯆꯥꯏ ꯆꯥꯏꯔꯦ ꯔꯨꯝꯒꯁꯦ ꯂꯣꯏꯅꯃꯛ꯫ ꯑꯁ, ꯃꯁꯥ ꯃꯇꯣꯝꯇ ꯁꯤꯖꯜꯂꯤꯅꯦꯅ ꯇꯧꯔꯤꯁꯦ ꯌꯦꯡꯉꯣ꯫ ꯑꯩ ꯅꯝꯃꯣ, ꯑꯩ ꯑꯣꯏꯅ꯫ ꯅꯝꯃꯦ, ꯅꯪꯁꯨ ꯅꯝꯃꯤꯗꯣ꯫ ꯅꯝꯃꯦ꯫ ꯅꯝꯃꯦ꯫ ꯁꯨꯃꯥꯏꯅ ꯗꯤꯂꯤꯠ ꯇꯧ꯫ ꯅꯝꯃꯤ ꯑꯗꯣ꯫ ꯗꯤꯂꯤꯠ ꯇꯧ꯫ ꯗꯤꯂꯤꯠ꯫ ꯄꯥꯝꯖꯔꯕꯣ? ꯍꯥ? ꯑꯉꯥꯡꯁꯤꯡꯁꯦ ꯐꯤꯔꯣꯜ ꯊꯩꯖꯤꯟꯕ ꯂꯣꯏꯁꯤꯟꯕꯗ ꯌꯥꯝ ꯋꯥꯖꯔꯦꯕꯀꯣ, ꯑꯗꯨꯅ ꯃꯣꯏꯁꯦ ꯃꯦꯒꯤꯁꯦ ꯍꯧꯔꯒ ꯑꯃꯨꯛ ꯄꯤꯖꯔꯒꯦ꯫ ꯃꯣꯏꯒꯤꯁꯨ ꯄꯤꯖꯗꯕ ꯌꯥꯗꯦ ꯅꯠꯇ꯭ꯔꯥ? ꯑꯗꯨꯅ ꯃꯣꯏ ꯑꯃꯨꯛ ꯃꯦꯒꯤꯁꯦ ꯄꯤꯖꯕꯤꯔꯒꯦ꯫ ꯈꯨꯠꯅ ꯆꯥꯔꯤꯕ? ꯁꯅꯥꯊꯣꯏꯒꯤ ꯈꯨꯆꯥꯁꯦ ꯃꯥꯗꯤ ꯆꯥꯕꯗ ꯏꯟꯅꯗꯦꯕꯀꯣ ꯄꯥꯛꯅ, ꯑꯗꯨꯒ ꯏꯆꯥꯊꯣꯏꯕꯁꯤꯗꯤ ꯆꯥꯕꯁꯦ ꯑꯗꯨꯛꯀꯤ ꯃꯇꯤꯛ ꯏꯟꯅꯩ, ꯋꯥꯏꯌꯦꯕꯀꯣ꯫ ꯃꯥꯗꯤ ꯍꯦꯛꯇ ꯃꯈꯨꯠꯅꯒ ꯄ꯭ꯔꯣꯞ ꯄ꯭ꯔꯣꯞ ꯆꯥꯊꯣꯛꯈꯤꯗꯣꯏꯅꯤ ꯁꯅꯥꯊꯣꯏꯁꯦ꯫ ꯁꯕꯁꯀ꯭ꯔꯥꯏꯕ ꯀꯔꯣ꯫ ꯕꯥꯏ ꯕꯥꯏ꯫ सब्सक्राइब करो। बाय बाय, टिंग टिंग। तो मैं लाइक करो। 7, 8, 3। सब्सक्राइब करो भाई। ꯃꯌꯥꯝ, ꯑꯩꯈꯣꯏꯅ ꯀ꯭ꯋꯥꯇꯔ ꯊꯥꯗꯣꯛꯑꯅꯤ ꯍꯥꯏꯁꯤꯒꯤ ꯃꯔꯝꯗꯤ ꯑꯩꯈꯣꯏ ꯊꯥ ꯑꯃꯒꯤ ꯁꯨꯇꯤ ꯂꯧꯔꯦꯕꯀꯣ꯫ ꯑꯗꯨꯅ ꯌꯨꯝꯗ ꯊꯣꯛꯑꯅꯤ꯫ ꯏꯠ ꯑꯅꯤ ꯁꯨꯔꯦꯕꯀꯣ ꯊꯪꯅꯅ ꯌꯥꯎꯗꯕ꯫ ꯑꯗꯣ ꯍꯟꯗꯛꯀꯤ ꯏꯠꯁꯤꯗꯤ ꯌꯨꯝꯗ ꯌꯥꯎꯔꯅꯤ, ꯃꯌꯥꯝ ꯄꯨꯟꯅ ꯌꯥꯎꯃꯤꯟꯅꯔꯅꯤ꯫ ꯑꯗꯨꯅ ꯃꯌꯥꯝꯁꯨ ꯗꯨꯋꯥ ꯇꯧꯕꯤꯔꯝꯃꯣ, ꯑꯁꯣꯏ ꯑꯉꯥꯝ ꯌꯥꯎꯗꯅ ꯌꯨꯝ ꯌꯧꯖꯔꯒꯦ꯫ ꯑꯗꯨꯒ ꯃꯌꯥꯝ, ꯑꯩꯒꯤ ꯚꯤꯗꯤꯑꯣ ꯑꯁꯤꯕꯨ ꯂꯣꯏꯐꯥꯎ ꯌꯦꯡꯕꯤꯕꯒꯤꯗꯃꯛꯇ ꯊꯥꯒꯠꯆꯔꯤ꯫ ꯉꯁꯤꯒꯤꯗꯤ ꯚꯤꯗꯤꯑꯣꯁꯦ ꯂꯣꯏꯁꯤꯟꯖꯔꯒꯦ꯫ ꯕꯥꯏ꯫